ꯑꯍꯥꯟꯕ ꯑꯣꯏꯅ ꯁꯣꯁꯤꯌꯦꯜ ꯃꯤꯗꯤꯌꯥꯗꯒꯤ ꯂꯧꯈꯠꯆꯕ ꯄꯥꯎ ꯑꯃ ꯑꯣꯏꯅ, ꯔꯦꯁ ꯏꯟ ꯄꯤꯁ ꯃꯤꯌꯥꯝꯒꯤ ꯑꯊꯧꯕ ꯃꯣꯏꯔꯥꯡꯊꯦꯝ ꯔꯣꯄꯦꯟ꯫ ꯏꯔꯝꯗꯝ ꯑꯁꯤꯗꯒꯤ ꯃꯤꯌꯥꯝꯒꯤ ꯃꯍꯨꯠ ꯁꯤꯜꯂꯒ ꯉꯁꯤ ꯅꯔꯥꯟ ꯁꯦꯅꯥꯒꯤ ꯂꯥꯏꯕꯛ ꯊꯤꯕ ꯊꯧꯗꯣꯛꯇ ꯊꯋꯥꯏꯅ ꯄꯣꯟꯊꯥ ꯄꯤꯈ꯭ꯔꯕ ꯑꯊꯧꯕ ꯑꯁꯤꯒꯤ ꯊꯧꯅꯥ, ꯂꯤꯡꯖꯦꯜ ꯃꯔꯤꯡꯖꯦꯜ ꯑꯁꯤꯗꯤ ꯃꯤꯌꯥꯝꯅ ꯁꯤꯡꯊꯥꯕꯗ ꯂꯣꯏꯕ ꯅꯥꯏꯔꯔꯣꯏ ꯑꯃꯗꯤ ꯅꯤꯡꯁꯤꯡꯗꯨꯅ ꯂꯩꯍꯧꯔꯅꯤ꯫ ꯃꯄꯣꯛꯀꯤ ꯂꯩꯀꯣꯜꯗ ꯏꯪꯅ ꯆꯤꯛꯅ ꯂꯩꯕ ꯑꯣꯏꯔꯣꯀꯣ ꯃꯤꯌꯥꯝꯒꯤ ꯑꯊꯧꯕ ꯍꯥꯏꯕ ꯂꯣꯏꯅꯅ ꯌꯥꯝꯂꯕ ꯃꯤꯌꯥꯝꯅ ꯁꯣꯁꯤꯌꯦꯜ ꯃꯤꯗꯤꯌꯥꯗ ꯅꯨꯡꯉꯥꯏꯇꯕꯒ ꯂꯣꯏꯅꯅ ꯏꯪꯅ ꯆꯤꯛꯅ ꯏꯁꯣꯔꯒꯤ ꯈꯨꯌꯥꯊꯥꯗ ꯂꯩꯅꯕ ꯐꯣꯡꯗꯣꯛꯅꯔꯛꯂꯤ꯫ ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏꯄꯥꯎꯁꯤꯡ ꯃꯌꯥꯝꯗ ꯊꯝꯖꯒꯦ꯫ ꯑꯍꯥꯟꯕꯗ, ꯃꯍꯦꯁꯣꯔ ꯊꯧꯅꯥꯎꯖꯝꯗ ꯂꯤꯒꯦꯜ ꯅꯣꯇꯤꯁ ꯊꯥꯔꯛꯄꯒꯤ ꯃꯥꯌꯣꯛꯇ ꯁꯦꯞꯇꯦꯝꯕꯔ 2ꯗ ꯄꯥꯛꯇꯛꯅꯅ ꯈꯣꯡꯖꯪ ꯆꯪꯁꯤꯟꯒꯗꯧꯔꯤ꯫ IJR ꯁꯥꯎꯠꯅ ꯊꯧꯅꯥꯎꯖꯝ ꯃꯍꯦꯁꯣꯔꯒꯤ ꯃꯊꯛꯇ ꯂꯤꯒꯦꯜ ꯅꯣꯇꯤꯁ ꯊꯥꯔꯛꯄ ꯅꯠꯇꯦ, ꯃꯤꯇꯩ ꯐꯨꯔꯨꯞ ꯃꯤꯌꯥꯝꯒꯤ ꯃꯆꯤꯟ ꯃꯦꯟꯅꯅꯕ ARꯅ ꯍꯣꯠꯅꯕ ꯊꯧꯑꯣꯡꯅꯤ꯫ ꯊꯧꯑꯣꯡ ꯑꯁꯤꯕꯨ ꯌꯥꯅꯤꯡꯗꯕ ꯎꯠꯇꯨꯅ ꯁꯦꯞꯇꯦꯝꯕꯔ 2ꯗ ꯋꯥꯀꯠ ꯃꯤꯐꯝ ꯐꯝꯗꯨꯅ ꯈꯣꯡꯖꯪ ꯆꯪꯁꯤꯜꯂꯒꯅꯤ꯫ ꯃꯁꯤꯗ ꯃꯤꯌꯥꯝꯅ ꯁꯔꯨꯛ ꯌꯥꯕꯤꯌꯨ ꯍꯥꯏꯅ Committee Against the Legal Notice by IJR South to Maheshwar ꯊꯧꯅꯥꯎꯖꯝꯒꯤ ꯃꯥꯏꯀꯩꯗꯒꯤ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯈꯤꯕ ꯄꯥꯎꯃꯤꯁꯤꯡꯒꯤ ꯃꯤꯐꯝ ꯑꯃꯗ Committee Against the Legal Notice by IJR South to Maheshwar ꯊꯧꯅꯥꯎꯖꯝꯒꯤ chairman ꯕꯤꯅꯨꯕꯂꯥ ꯃꯥꯏꯕꯝꯅ ꯍꯥꯏ, ꯁ꯭ꯇꯦꯠ ꯑꯁꯤꯗ ꯊꯣꯛꯂꯤꯕ ꯏꯔꯥꯡ ꯑꯃꯗꯤ ꯑꯁꯥꯝ ꯔꯥꯏꯐꯜꯁꯅ ꯆꯠꯊꯔꯤꯕ ꯊꯧꯑꯣꯡꯁꯤꯡꯒꯤ ꯃꯇꯥꯡꯗ ꯃꯌꯦꯛ ꯁꯦꯡꯕ ꯄꯥꯎꯗꯝ ꯃꯤꯌꯥꯝꯗ ꯈꯪꯍꯟꯅꯕ ꯊꯧꯗꯥꯡ ꯂꯧꯔꯤꯕ ꯃꯍꯦꯁꯣꯔ ꯊꯧꯅꯥꯎꯖꯝꯒꯤ ꯃꯊꯛꯇ IJR ꯁꯥꯎꯠꯅ ꯂꯤꯒꯦꯜ ꯅꯣꯇꯤꯁ ꯊꯥꯔꯛꯄ ꯍꯥꯏꯕꯁꯤ ꯃꯤꯆꯝ ꯃꯤꯌꯥꯝ ꯑꯃꯗꯤ ꯃꯤꯇꯩ ꯐꯨꯔꯨꯞꯀꯤ ꯃꯆꯤꯟ ꯃꯦꯟꯅꯅꯕ ARꯅ ꯍꯣꯠꯅꯕ ꯊꯧꯑꯣꯡꯒ ꯆꯞ ꯃꯥꯟꯅꯩ꯫ ꯃꯁꯤꯗ ꯅꯠꯇꯅ ꯅꯨꯃꯤꯠ 15ꯅꯤꯒꯤ ꯃꯅꯨꯡꯗ ꯃꯍꯦꯁꯣꯔ ꯊꯧꯅꯥꯎꯖꯝꯅ ꯁꯦꯡꯗꯣꯛꯀꯗꯕꯅꯤ ꯍꯥꯏꯔꯤꯕ ꯑꯁꯤꯁꯨ ꯃꯤꯌꯥꯝꯅ ꯌꯥꯕ ꯉꯝꯂꯣꯏ꯫ ꯃꯔꯝ ꯑꯁꯤꯅ ꯑꯁꯥꯝ ꯔꯥꯏꯐꯜꯁꯀꯤ ꯑꯁꯤꯒꯨꯝꯕ ꯊꯧꯑꯣꯡ ꯑꯁꯤꯒꯤ ꯃꯥꯌꯣꯛꯇ ꯂꯥꯛꯂꯤꯕ ꯁꯦꯞꯇꯦꯝꯕꯔ 2ꯒꯤ ꯑꯌꯨꯛ ꯄꯨꯡ 11ꯗꯒꯤ ꯍꯧꯗꯨꯅ ꯅꯨꯡꯊꯤꯜ ꯄꯨꯡ 3 ꯐꯥꯎꯕ ꯋꯥꯀꯠ ꯃꯤꯐꯝ ꯐꯝꯗꯨꯅ ꯈꯣꯡꯖꯪ ꯆꯪꯁꯤꯟꯒꯅꯤ꯫ ꯃꯁꯤꯗ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ ꯃꯤꯌꯥꯝ ꯄꯨꯝꯅꯃꯛꯅ ꯊꯣꯛꯂꯛꯇꯨꯅ ꯈꯣꯡꯖꯪ ꯑꯁꯤ ꯁꯧꯒꯠꯄꯤꯌꯨ꯫ ꯋꯥꯀꯠ ꯃꯤꯐꯝ ꯑꯁꯤꯗ ꯃꯤꯌꯥꯝꯅ ꯑꯃꯠꯇ ꯑꯣꯏꯅ ꯃꯍꯦꯁꯣꯔ ꯊꯧꯅꯥꯎꯖꯝꯒꯤ ꯃꯊꯛꯇ ꯑꯁꯥꯝ ꯔꯥꯏꯐꯜꯁꯅ ꯊꯥꯔꯛꯂꯤꯕ ꯂꯤꯒꯦꯜ ꯅꯣꯇꯤꯁ ꯋꯤꯗ꯭ꯔꯣ ꯇꯧ, ꯃꯤꯌꯥꯝꯒꯤ ꯃꯥꯌꯣꯛꯇ ꯂꯩꯕ ꯑꯁꯥꯝ ꯔꯥꯏꯐꯜꯁ ꯂꯧꯊꯣꯛꯎ ꯍꯥꯏꯕ ꯈꯣꯜꯂꯥꯎꯁꯤꯡ ꯑꯃꯠꯇ ꯑꯣꯏꯅ ꯂꯧꯃꯤꯟꯅꯁꯤ ꯍꯥꯏꯕ ꯋꯥꯐꯝꯁꯨ ꯃꯍꯥꯛꯅ ꯐꯣꯡꯗꯣꯛꯈꯤ ꯍꯥꯏꯔꯤ꯫ ꯑꯃꯔꯣꯝꯗꯅ, ARꯅ ꯃꯤꯆꯝ ꯃꯤꯌꯥꯝꯒꯤ ꯃꯊꯛꯇ ꯆꯠꯊꯈꯤꯕ ꯊꯕꯛ ꯊꯧꯔꯝꯁꯤꯡꯒꯤ ꯃꯇꯥꯡꯗ ꯀꯟꯚꯦꯟꯁꯟ ꯄꯥꯡꯊꯣꯛꯇꯨꯅ ꯈꯣꯡꯖꯪ ꯆꯪꯁꯤꯟꯒꯗꯧꯔꯤ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯀꯗꯕꯅꯤ ꯑꯃꯁꯨꯡ ꯕꯐꯔ ꯖꯣꯟꯁꯤꯡ ꯊꯝꯕ ꯌꯥꯔꯣꯏ ꯍꯥꯏꯗꯨꯅ Committee on Mass Protest Against Assam Riflesꯅ prime ꯃꯤꯅꯤꯁꯇꯔꯗ ꯄꯤꯁꯤꯟꯈꯤꯕ ꯃꯦꯃꯣꯔꯦꯟꯗꯝꯗ ꯌꯥꯎꯕ ꯗꯤꯃꯥꯟꯁꯤꯡꯒꯤ ꯃꯅꯨꯡꯗ ꯊꯕꯛ ꯑꯣꯏꯅ ꯄꯥꯡꯊꯣꯛꯇ꯭ꯔꯤꯕ ꯄꯣꯏꯟꯠꯁꯤꯡ ꯑꯊꯨꯕꯗ ꯊꯕꯛ ꯑꯣꯏꯅ ꯄꯥꯡꯊꯣꯛꯄꯤꯅꯕ ꯒꯣꯚꯔꯅꯔꯒꯤ ꯈꯨꯠꯊꯥꯡꯗ ꯅꯤꯡꯁꯤꯡ ꯆꯦꯔꯣꯜ ꯑꯃ ꯉꯔꯥꯡ ꯄꯤꯁꯤꯟꯈ꯭ꯔꯦ꯫ ꯀꯃꯤꯇꯤ ꯑꯁꯤꯅ ꯇꯥꯜꯂꯤꯕ ꯗꯤꯃꯥꯟ ꯑꯁꯤ ꯑꯊꯨꯕꯗ ꯊꯕꯛ ꯑꯣꯏꯅ ꯄꯥꯡꯊꯣꯛꯅꯕ ꯂꯩꯉꯥꯛꯅ ꯊꯕꯛ ꯂꯧꯈꯠꯇꯕ ꯇꯥꯔꯕꯗꯤ ꯂꯥꯛꯂꯤꯕ ꯁꯦꯞꯇꯦꯝꯕꯔ 4ꯗꯒꯤ ꯑꯁꯥꯝ ꯔꯥꯏꯐꯜꯁꯅ ꯃꯤꯆꯝ ꯃꯤꯌꯥꯝꯒꯤ ꯃꯊꯛꯇ ꯆꯠꯊꯕ ꯊꯕꯛ ꯊꯧꯔꯝꯁꯤꯡꯒꯤ ꯃꯇꯥꯡꯗ ꯀꯟꯚꯦꯟꯁꯟ ꯄꯥꯡꯊꯣꯛꯇꯨꯅ ꯈꯣꯡꯖꯪ ꯆꯪꯁꯤꯜꯂꯒꯅꯤ ꯍꯥꯏꯅ ꯀꯃꯤꯇꯤ ꯑꯁꯤꯒꯤ ꯃꯥꯏꯀꯩꯗꯒꯤ ꯊꯝꯂꯛꯂꯤ꯫ ꯎꯔꯤꯄꯣꯛ ꯈꯣꯏꯁꯅꯥꯝ ꯂꯩꯀꯥꯏꯗ ꯀꯃꯤꯇꯤ ꯑꯁꯤꯒ ꯄꯥꯎꯃꯤꯁꯤꯡꯒ ꯎꯅꯕ ꯑꯃꯗ ꯀꯃꯤꯇꯤ ꯑꯁꯤꯒꯤ ꯃꯦꯝꯕꯔ ꯁꯔꯃꯤꯂꯥ ꯅꯥꯎꯁꯛꯄꯝꯅ ꯍꯥꯏ, ꯍꯧꯈꯤꯕ ꯑꯣꯒꯁ 3ꯗ ꯇꯣꯔꯕꯨꯡ ꯕꯪꯂꯥꯗ ꯀꯨꯀꯤ ꯖꯧꯁꯤꯡꯒꯤ ꯑꯁꯤꯕ ꯍꯛꯆꯥꯡ ꯐꯨꯝꯕ ꯌꯥꯔꯣꯏ ꯍꯥꯏꯗꯨꯅ ꯃꯩꯔꯥ ꯄꯥꯏꯕꯤꯁꯤꯡꯅ ꯆꯪꯁꯤꯟꯈꯤꯕ ꯈꯣꯡꯖꯪꯗ ꯑꯁꯥꯝ ꯔꯥꯏꯐꯜꯁꯅ ꯃꯩꯔꯥ ꯄꯥꯏꯕꯤꯁꯤꯡꯒꯤ ꯃꯊꯛꯇ ꯆꯪꯁꯤꯟꯈꯤꯕ ꯊꯧꯑꯣꯡꯁꯤꯡꯕꯨ ꯌꯥꯅꯤꯡꯗꯕ ꯐꯣꯡꯗꯣꯛꯇꯨꯅ ꯀꯃꯤꯇꯤ ꯑꯁꯤꯅ ꯃꯅꯤꯄꯨꯔꯗꯒꯤ ꯑꯁꯥꯝ ꯔꯥꯏꯐꯜꯁ ꯂꯧꯊꯣꯛꯎ ꯍꯥꯏꯕ ꯗꯤꯃꯥꯟ ꯌꯥꯎꯅ ꯃꯦꯃꯣꯔꯦꯟꯗꯝ ꯑꯃ ꯍꯧꯈꯤꯕ ꯑꯣꯒꯁ ꯆꯩꯆꯠ 9ꯗ ꯄ꯭ꯔꯥꯏꯝ ꯃꯤꯅꯤꯁꯇꯔꯗ ꯄꯤꯁꯤꯟꯈꯤꯕꯅꯤ꯫ ꯄꯤꯁꯤꯟꯈꯤꯕ ꯃꯦꯃꯣꯔꯦꯟꯗꯝ ꯑꯗꯨꯗ ꯌꯥꯎꯕ ꯗꯤꯃꯥꯟꯁꯤꯡꯒꯤ ꯃꯅꯨꯡꯗ ꯇꯣꯔꯕꯨꯡ ꯕꯪꯂꯥꯗ ꯀꯨꯀꯤ ꯖꯧꯁꯤꯡꯒꯤ ꯑꯁꯤꯕ ꯍꯛꯆꯥꯡ ꯐꯨꯝꯕ ꯌꯥꯔꯣꯏ ꯑꯃꯁꯨꯡ ꯇꯣꯔꯕꯨꯡ ꯕꯪꯂꯥꯒꯤ ꯍꯥꯟꯅꯒꯤ ꯐꯤꯕꯝ ꯀꯟꯒꯗꯕꯅꯤ ꯍꯥꯏꯕ ꯗꯤꯃꯥꯟꯁꯤꯡ ꯄ꯭ꯔꯥꯏꯝ ꯃꯤꯅꯤꯁꯇꯔꯅ ꯊꯕꯛ ꯑꯣꯏꯅ ꯄꯥꯡꯊꯣꯛꯄꯤꯔꯛꯄꯒꯤꯗꯃꯛ ꯊꯥꯒꯠꯄ ꯐꯣꯡꯗꯣꯔꯛꯂꯤ꯫ ꯑꯗꯨꯕꯨ ꯀꯃꯤꯇꯤ ꯑꯁꯤꯅ ꯃꯔꯨ ꯑꯣꯏꯅ ꯇꯥꯜꯂꯤꯕ ꯗꯤꯃꯥꯟꯁꯤꯡꯒꯤ ꯃꯅꯨꯡꯗ ꯑꯃ ꯑꯣꯏꯔꯤꯕ ꯑꯁꯥꯝ ꯔꯥꯏꯐꯜꯁ ꯂꯧꯊꯣꯛꯎ ꯑꯃꯁꯨꯡ ꯕꯐꯔ ꯖꯣꯟ ꯊꯝꯕ ꯌꯥꯔꯣꯏ ꯍꯥꯏꯕ ꯗꯤꯃꯥꯟꯁꯤꯡꯗꯤ ꯍꯧꯖꯤꯛ ꯐꯥꯎꯕ ꯊꯕꯛ ꯑꯣꯏꯅ ꯄꯥꯡꯊꯣꯛꯄ ꯂꯩꯇ꯭ꯔꯤ ꯍꯥꯏꯈꯤ꯫ ꯄꯥꯎꯃꯤꯁꯤꯡꯒ ꯎꯅꯕ ꯑꯗꯨꯗ ꯀꯃꯤꯇꯤ ꯑꯁꯤꯒꯤ ꯃꯦꯝꯕꯔ ꯖꯦꯅꯤꯐꯔ ꯈꯥꯏꯗꯦꯝꯅ ꯍꯥꯏ, ꯃꯅꯤꯄꯨꯔꯗꯒꯤ ꯑꯁꯥꯝ ꯔꯥꯏꯐꯜꯁ ꯂꯧꯊꯣꯛꯅꯕ ꯃꯩꯔꯥ ꯄꯥꯏꯕꯤꯁꯤꯡꯅ ꯇꯥꯜꯂꯤꯕ ꯗꯤꯃꯥꯟ ꯑꯁꯤꯒ ꯃꯔꯤ ꯂꯩꯅꯅ ꯃꯍꯦꯁꯣꯔ ꯊꯧꯅꯥꯎꯖꯝꯅ ꯂꯤꯒꯦꯜ ꯅꯣꯇꯤꯁ ꯑꯃ ꯊꯥꯔꯛꯂꯤꯕ ꯑꯁꯤ ꯌꯥꯅꯤꯡꯗꯦ꯫ ꯂꯤꯒꯦꯜ ꯅꯣꯇꯤꯁ ꯑꯁꯤ ꯋꯤꯗ꯭ꯔꯣ ꯇꯧꯒꯗꯕꯅꯤ ꯍꯥꯏꯕ ꯋꯥꯐꯝꯁꯤꯡ ꯊꯝꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯊꯝꯂꯥꯄꯣꯛꯄꯤꯗ ꯀꯨꯀꯤ ꯃꯤꯂꯤꯇꯦꯟꯠꯁꯤꯡꯅ ꯕꯣꯝ ꯌꯥꯎꯅ ꯑꯦꯇꯦꯛ ꯆꯠꯊꯔꯛꯄꯗ ꯈꯨꯟ ꯉꯥꯛꯄ ꯑꯅꯤ ꯁꯤꯔꯦ ꯑꯃ ꯁꯣꯛꯂꯦ꯫ ꯉꯁꯤ ꯅꯨꯡꯊꯤꯜ ꯄꯨꯡ 3 ꯈꯔ ꯍꯦꯜꯂꯛꯄꯗ ꯊꯝꯅꯥꯄꯣꯛꯄꯤꯗ ꯀꯨꯀꯤ ꯃꯤꯂꯤꯇꯦꯟꯠꯁꯤꯡꯅ ꯕꯣꯝ ꯌꯥꯎꯅ ꯑꯦꯇꯦꯛ ꯆꯠꯊꯔꯛꯄꯗ ꯈꯨꯜ ꯉꯥꯛꯄ ꯈꯨꯟꯖꯥ ꯑꯅꯤ ꯂꯩꯈꯤꯗꯕꯒ ꯂꯣꯏꯅꯅ ꯑꯃꯅ ꯑꯁꯣꯛ ꯑꯄꯟ ꯅꯪꯈ꯭ꯔꯦ ꯍꯥꯏꯔꯤ꯫ ꯊꯧꯗꯣꯛ ꯑꯁꯤ ꯉꯁꯤ ꯅꯨꯡꯊꯤꯜ ꯄꯨꯡ 3ꯔꯣꯝ ꯇꯥꯕꯗ ꯊꯝꯅꯥꯄꯣꯛꯄꯤ ꯋꯥꯇꯔ ꯁꯄ꯭ꯂꯥꯏ ꯃꯅꯥꯛꯇ ꯀꯨꯀꯤ ꯃꯤꯂꯤꯇꯦꯟꯠꯁꯤꯡꯅ ꯕꯣꯝ ꯌꯥꯎꯅ ꯑꯀꯟꯕ ꯃꯑꯣꯡꯗ ꯑꯦꯇꯦꯛ ꯆꯠꯊꯔꯛꯄꯗ ꯈꯨꯜ ꯉꯥꯛꯄ ꯑꯅꯤ ꯑꯗꯨ ꯂꯩꯈꯤꯗꯕꯅꯤ꯫ ꯂꯩꯈꯤꯗ꯭ꯔꯕ ꯃꯤꯑꯣꯏ ꯑꯅꯤ ꯑꯗꯨꯗꯤ ꯄꯦꯕꯝ ꯗꯦꯋꯥꯟ, ꯆꯍꯤ 51, ꯑꯄꯣꯛꯄ ꯏꯕꯣꯆꯧꯕ, ꯊꯝꯅꯥꯄꯣꯛꯄꯤ ꯑꯃꯗꯤ ꯗꯦꯕꯦꯁꯣꯔꯅꯤ ꯍꯥꯏꯔꯤ꯫ ꯑꯃꯔꯣꯝꯗ ꯉꯁꯤ ꯑꯌꯨꯛ ꯑꯉꯟꯕꯗꯒꯤ ꯍꯧꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯁꯨꯅꯨ ꯁꯤꯐꯥꯏ, ꯐꯨꯕꯂꯥ ꯑꯃꯗꯤ ꯅꯔꯥꯟ ꯁꯦꯅꯥꯅꯆꯤꯡꯕ ꯃꯐꯝꯁꯤꯡꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯇꯨꯅ ꯂꯥꯟꯗꯥꯔꯛꯈ꯭ꯔꯦ ꯍꯥꯏꯔꯤ꯫ ꯀꯨꯀꯤ ꯃꯤꯂꯤꯇꯦꯟꯠꯁꯤꯡꯅ ꯂꯥꯟꯗꯥꯔꯛꯄ ꯑꯗꯨꯒꯤ ꯃꯥꯌꯣꯛꯇ ꯁ꯭ꯇꯦꯠ ꯐꯣꯔꯁ ꯌꯥꯎꯅ ꯈꯨꯜ ꯉꯥꯛꯄꯁꯤꯡꯅ ꯈꯨꯠ ꯍꯟꯗꯨꯅ ꯑꯀꯟꯕ ꯃꯑꯣꯡꯗ ꯈꯨꯠ ꯊꯣꯛꯅꯈꯤ ꯍꯥꯏꯔꯤ꯫ ꯅꯥꯀꯜ ꯑꯃꯔꯣꯝꯗ ꯅꯔꯥꯟ ꯁꯦꯅꯥ ꯈꯨꯜꯒꯤ ꯃꯅꯤꯡ ꯊꯪꯕ ꯁꯔꯨꯛꯇ ꯀꯨꯀꯤ ꯃꯤꯂꯤꯇꯦꯟꯠꯁꯤꯡꯅ ꯕꯣꯝ ꯑꯃꯗꯤ ꯅꯣꯡꯃꯩ ꯀꯥꯞꯇꯨꯅ ꯂꯥꯟꯗꯥꯔꯛꯄꯗꯒꯤ ꯉꯁꯤꯁꯨ ꯃꯈꯥ ꯇꯥꯅ ꯈꯨꯠ ꯊꯣꯛꯅꯔꯤꯕ ꯃꯐꯝ ꯑꯁꯤꯗ ꯄꯥꯎ ꯂꯧꯕ ꯆꯪꯂꯨꯕ ꯑꯦꯂꯤꯠ ꯇꯤꯚꯤꯒꯤ ꯄꯥꯎꯃꯤ ꯑꯌꯦꯛꯄꯝ ꯂꯝꯉꯥꯟꯕꯒꯤ ꯀꯦꯃꯦꯔꯥꯗ ꯅꯣꯡꯃꯩ ꯃꯔꯨꯅ ꯄꯥꯟꯈ꯭ꯔꯦ꯫ ꯑꯗꯨꯝ ꯑꯣꯏꯅꯃꯛ ꯄꯥꯎꯃꯤ ꯂꯝꯉꯥꯟꯕꯗꯤ ꯊꯣꯏꯗꯣꯛꯄ ꯑꯁꯣꯛ ꯑꯄꯟ ꯌꯥꯎꯍꯧꯗ꯭ꯔꯦ ꯍꯥꯏꯔꯤ꯫ ꯊꯧꯗꯣꯛ ꯑꯗꯨ ꯉꯁꯤ ꯑꯌꯨꯛ ꯄꯨꯡ 11ꯒꯤ ꯃꯤꯅꯤꯠ 45ꯔꯣꯝ ꯇꯥꯔꯛꯄꯗ ꯂꯥꯟꯐꯝ ꯑꯗꯨꯒꯤ ꯀꯦꯅꯦꯜ ꯑꯃꯗ ꯄꯥꯛꯊꯗꯨꯅ ꯂꯥꯟ ꯑꯗꯨꯕꯨ ꯀꯣꯚꯔꯦꯖ ꯇꯧꯅꯕ ꯍꯣꯠꯅꯔꯤꯉꯩꯗ ꯀꯨꯀꯤ ꯃꯤꯂꯤꯇꯦꯟꯠ ꯅꯠꯇ꯭ꯔꯒ ꯁꯤꯈ ꯔꯦꯖꯤꯃꯦꯟꯠꯅ ꯀꯥꯞꯂꯛꯄ ꯑꯣꯏꯔꯝꯕ ꯌꯥꯏ ꯆꯤꯡꯅꯕ ꯅꯣꯡꯃꯩ ꯃꯔꯨꯅ ꯚꯤꯗꯤꯑꯣ ꯀꯦꯃꯦꯔꯥ ꯑꯗꯨꯒꯤ ꯂꯦꯟꯁꯇ ꯄꯥꯟꯈꯤꯕꯅꯤ ꯍꯥꯏꯔꯤ꯫ ꯉꯁꯤꯁꯨ ꯑꯀꯟꯕ ꯃꯑꯣꯡꯗ ꯈꯨꯠ ꯊꯣꯛꯅꯔꯤꯕ ꯃꯐꯝꯁꯤꯡ ꯑꯊꯦꯡꯕ ꯐꯥꯎꯕ ꯅꯥꯀꯜ ꯑꯅꯤꯒꯤ ꯃꯔꯛꯇ ꯆꯥꯎꯅ ꯈꯨꯠ ꯊꯣꯛꯅꯔꯤ ꯍꯥꯏꯔꯤ꯫ ꯉꯁꯤꯒꯤ ꯈꯨꯠ ꯊꯣꯛꯅꯕ ꯑꯗꯨꯗ ꯀꯨꯀꯤ ꯃꯤꯂꯤꯇꯦꯟꯠꯁꯤꯡꯒꯤ ꯃꯥꯏꯀꯩꯗꯁꯨ ꯆꯥꯎꯅ ꯑꯁꯤ ꯑꯅꯥ ꯌꯥꯎꯔꯝꯕ ꯌꯥꯏ ꯍꯥꯏꯅ ꯊꯥꯖꯅꯔꯤ꯫ ꯈꯨꯠ ꯊꯣꯛꯅꯕꯒꯤ ꯊꯧꯗꯣꯛ ꯑꯗꯨꯗ ꯆꯥꯎꯔꯥꯛꯅ ꯀꯨꯀꯤ ꯃꯤꯂꯤꯇꯦꯟꯠ ꯅꯤꯄꯥꯟꯔꯣꯝ ꯍꯦꯟꯅ ꯁꯤꯔꯝꯕ ꯌꯥꯏ ꯍꯥꯏꯅ ꯊꯥꯖꯕ ꯌꯥꯕ ꯄꯥꯎ ꯑꯃꯅꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔ ꯀꯟꯅꯅꯕ ꯍꯣꯠꯅꯕꯗ ꯀꯥꯡꯂꯨꯞ ꯐꯨꯔꯨꯞ ꯈꯨꯗꯤꯡꯃꯛ ꯄꯨꯟꯁꯤꯟꯗꯨꯅ ꯂꯤꯡꯖꯦꯜ ꯃꯥꯟꯅꯕ ꯆꯪꯏ, ꯁꯗꯥ꯫ ꯃꯅꯤꯄꯨꯔ ꯀꯟꯅꯅꯕ ꯍꯣꯠꯅꯕꯗ ꯆꯤꯡ ꯑꯣꯏꯔꯕꯁꯨ ꯇꯝ ꯑꯣꯏꯔꯕꯁꯨ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛꯅ ꯄꯨꯟꯁꯤꯟꯕ ꯑꯃꯁꯨꯡ ꯂꯤꯡꯖꯦꯜ ꯃꯥꯟꯅꯕ ꯆꯪꯏ ꯍꯥꯏꯅ ꯕꯤꯖꯦꯄꯤ ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯦ ꯁꯔꯗꯥꯅ ꯐꯣꯡꯗꯣꯛꯈ꯭ꯔꯦ꯫ ꯋꯥꯐꯝ ꯑꯁꯤ ꯄꯥꯔꯇꯤ ꯑꯁꯤꯅ ꯁꯤꯟꯗꯨꯅ ꯆꯠꯂꯤꯕ ꯑꯣꯒꯁ ꯊꯥꯕꯨꯝ ꯑꯃ ꯆꯨꯞꯅ ꯆꯠꯊꯔꯛꯈꯤꯕ 26ꯁꯨꯕ ꯑꯊꯧꯕ ꯅꯤꯡꯁꯤꯡ ꯊꯥ ꯊꯧꯔꯝ ꯂꯣꯏꯁꯤꯟꯕꯒꯤ ꯊꯧꯔꯝꯗ ꯐꯣꯡꯗꯣꯛꯈꯤꯕꯅꯤ꯫ ꯅꯤꯇ꯭ꯌꯥꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯊꯧꯔꯝ ꯑꯗꯨꯗ ꯑꯦ ꯁꯔꯗꯥꯅ ꯃꯈꯥ ꯇꯥꯅ ꯍꯥꯏ, ꯑꯩꯈꯣꯏꯅ ꯑꯃꯠꯇ ꯑꯣꯏꯅ ꯄꯨꯟꯁꯤꯜꯂꯕꯗꯤ ꯀꯅꯥ ꯑꯃꯠꯇꯅ ꯃꯅꯤꯄꯨꯔ ꯊꯨꯒꯥꯏꯕ ꯉꯝꯂꯣꯏ ꯍꯥꯏꯕꯁꯤ ꯃꯌꯦꯛꯅ ꯇꯥꯔꯕ ꯋꯥꯐꯝꯅꯤ꯫ ꯃꯔꯝ ꯑꯁꯤꯅ ꯃꯅꯤꯄꯨꯔꯒꯤ ꯆꯤꯡ ꯑꯃꯁꯨꯡ ꯇꯝꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛꯅ ꯄꯨꯟꯁꯤꯟꯕ ꯑꯃꯁꯨꯡ ꯂꯤꯡꯖꯦꯜ ꯃꯥꯟꯅꯕ ꯇꯉꯥꯏ ꯐꯗꯦ꯫ ꯄꯥꯔꯇꯤ ꯑꯁꯤꯅ ꯁꯤꯟꯗꯨꯅ ꯑꯊꯧꯕ ꯅꯤꯡꯁꯤꯡ ꯊꯥ ꯍꯥꯏꯗꯨꯅ ꯑꯣꯒꯁ ꯊꯥꯕꯨꯝ ꯑꯃ ꯆꯨꯞꯅ ꯄꯥꯡꯊꯣꯛꯂꯤꯕ ꯑꯁꯤ ꯏꯔꯩꯕꯥꯛ ꯏꯔꯝꯗꯝ ꯑꯁꯤ ꯀꯟꯅꯕꯒꯤꯗꯃꯛ ꯑꯩꯈꯣꯏꯒꯤ ꯂꯩꯑꯣꯏꯈ꯭ꯔꯕ ꯏꯄꯥ ꯏꯄꯨꯁꯤꯡ ꯑꯗꯨꯅ ꯀꯗꯥꯏ ꯐꯥꯎꯕ ꯍꯣꯠꯅꯔꯝꯃꯤ ꯑꯃꯁꯨꯡ ꯀꯠꯊꯣꯛꯂꯝꯃꯤ ꯍꯥꯏꯕꯗꯨ ꯉꯁꯤꯒꯤ ꯃꯤꯔꯣꯜ ꯑꯁꯤꯗ ꯈꯪꯍꯟꯅꯕꯒꯤ ꯋꯥꯈꯜꯂꯣꯟꯗ ꯄꯥꯡꯊꯣꯛꯄꯅꯤ꯫ ꯑꯩꯈꯣꯏꯒꯤ ꯂꯩꯑꯣꯏꯈ꯭ꯔꯕ ꯏꯄꯥ ꯏꯄꯨꯁꯤꯡ, ꯏꯃꯥ ꯏꯕꯦꯟꯁꯤꯡ ꯑꯗꯨꯅ ꯏꯔꯩꯕꯥꯛ ꯏꯔꯝꯗꯝ ꯑꯁꯤ ꯀꯟꯅꯕꯒꯤꯗꯃꯛ ꯀꯔꯤ ꯇꯧꯔꯝꯃꯤ, ꯀꯔꯤ ꯊꯧꯗꯥꯡ ꯂꯧꯔꯝꯃꯤ ꯍꯥꯏꯕꯗꯨ ꯍꯧꯔꯛꯂꯤꯕ ꯇꯨꯡꯒꯤ ꯌꯨꯝꯕꯤ ꯑꯣꯏꯒꯗꯧꯔꯤꯕ ꯅꯍꯥꯁꯤꯡ ꯑꯁꯤꯗ ꯈꯪꯍꯟꯕꯒꯤ ꯇꯉꯥꯏꯐꯗꯕ ꯂꯩ꯫ ꯃꯁꯤꯅ ꯉꯁꯤꯒꯤ ꯃꯤꯔꯣꯜ ꯑꯁꯤꯅ ꯏꯔꯝꯗꯝ ꯑꯁꯤ ꯀꯟꯕꯗ ꯊꯧꯅꯥ ꯄꯥꯡꯒꯜ ꯄꯤꯒꯅꯤꯁꯨ ꯍꯥꯏꯈꯤ꯫ ꯑꯃꯔꯣꯝꯗꯅ, ꯑꯦ.ꯑꯥꯔꯗ ꯂꯥꯜꯂꯦ ꯍꯥꯏꯐꯝ ꯊꯣꯛꯇꯦ ꯍꯥꯏꯁꯨ ꯍꯥꯏꯔꯣꯏ, ꯃꯍꯦꯁꯣꯔ꯫ ꯑꯁꯥꯝ ꯔꯥꯏꯐꯜꯁꯇ ꯂꯥꯜꯂꯦ ꯍꯥꯏꯐꯝ ꯊꯣꯛꯇꯦ ꯍꯥꯏꯕꯁꯨ ꯍꯥꯏꯔꯣꯏ ꯍꯥꯏꯅ ꯑꯥꯔꯄꯤꯑꯥꯏꯒꯤ ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯅꯥꯎꯖꯝꯅ ꯐꯣꯡꯗꯣꯛꯈ꯭ꯔꯦ꯫ ꯍꯧꯈꯤꯕ ꯖꯨꯟ 12ꯗ ꯀꯨꯀꯤ ꯃꯤꯂꯤꯇꯦꯟꯠꯁꯤꯡꯅ ꯃꯤꯇꯩ ꯃꯤꯆꯝ ꯃꯥꯄꯟ ꯍꯥꯠꯈꯤꯕ ꯈꯥꯃꯦꯟꯂꯣꯛꯀꯤ ꯊꯧꯗꯣꯛꯇ ꯅꯣꯡꯃꯩ ꯃꯔꯨꯅ ꯄꯥꯟꯕꯗꯒꯤ ꯁꯣꯛꯇꯨꯅ ꯗꯤꯜꯂꯤꯒꯤ ꯑꯦꯝꯁꯇ ꯂꯥꯌꯦꯡꯂꯤꯕ ꯁꯪꯀꯔꯒ ꯍꯛꯊꯦꯡꯅꯅ ꯎꯅꯕꯗ ꯊꯅꯥꯎꯖꯝ ꯃꯍꯦꯁꯣꯔꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯃꯍꯦꯁꯣꯔꯅ ꯍꯥꯏ, ꯁꯨꯒꯅꯨ ꯄꯨꯂꯤꯁ ꯁ꯭ꯇꯦꯁꯟ ꯑꯁꯥꯝ ꯔꯥꯏꯐꯜꯁꯅ ꯃꯇꯧ ꯀꯔꯝꯅ ꯑꯌꯦꯠꯄ ꯄꯤꯈꯤ ꯍꯥꯏꯕ ꯃꯅꯤꯄꯨꯔꯒꯤ ꯃꯤꯌꯥꯝꯅ ꯈꯪꯅꯔꯕ ꯋꯥꯐꯝꯅꯤ꯫ ꯀ꯭ꯋꯥꯛꯇꯥꯗ ꯃꯤꯇꯩ ꯑꯍꯨꯝ ꯍꯥꯠꯈꯤꯕ ꯊꯧꯗꯣꯛꯇꯁꯨ ꯁ꯭ꯇꯦꯠ ꯄꯨꯂꯤꯁꯅ ꯏꯟꯚꯦꯁꯇꯤꯒꯦꯁꯟꯒꯤꯗꯃꯛ ꯂꯥꯛꯄ ꯃꯇꯝꯗ ꯑꯁꯥꯝ ꯔꯥꯏꯐꯜꯁꯅ ꯑꯊꯤꯡꯕ ꯄꯤꯈꯤꯕꯒꯤ FIR ꯄꯥꯟꯈꯤꯕꯒꯤ ꯊꯧꯗꯣꯛ ꯀꯌꯥ ꯑꯃ ꯂꯩꯈ꯭ꯔꯦ꯫ ꯊꯣꯛꯂꯤꯕ ꯊꯧꯗꯣꯛ ꯋꯥꯊꯣꯛꯁꯤꯡꯒꯤ ꯋꯥꯔꯣꯏꯁꯤꯟ ꯄꯨꯔꯛꯅꯕꯒꯤ ꯄꯥꯟꯗꯝꯗ ꯃꯤꯌꯥꯝꯒꯤ ꯈꯣꯜꯂꯥꯎ ꯑꯗꯨ ꯃꯍꯥꯛꯅ ꯂꯥꯎꯕꯅꯤ꯫ ꯃꯔꯤ ꯂꯩꯅꯕꯁꯤꯡꯗ ꯋꯥꯐꯝ ꯑꯁꯤ ꯊꯥꯡꯒꯠꯇꯅ ꯀꯅꯥꯗ ꯊꯥꯡꯒꯠꯀꯅꯤ? ꯃꯁꯤꯗ ꯃꯤꯑꯣꯏꯕꯒꯤ ꯐꯟꯗꯥꯃꯦꯟꯇꯦꯜ ꯔꯥꯏꯠ ꯑꯃꯗꯤ ꯀꯟꯁꯇꯤꯇ꯭ꯌꯨꯁꯅꯦꯜ ꯔꯥꯏꯠ ꯃꯠꯄ ꯃꯥꯟꯕ ꯃꯑꯣꯡꯗ ꯑꯇꯝꯅꯅ ꯂꯤꯒꯦꯜ ꯅꯣꯇꯤꯁ ꯊꯥꯔꯛꯄꯒꯤ ꯊꯧꯑꯣꯡ ꯑꯁꯤꯗꯤ ꯂꯩꯕꯥꯛ ꯑꯁꯤ ꯗꯦꯃꯣꯀ꯭ꯔꯦꯁꯤ ꯆꯠꯄ ꯂꯩꯕꯥꯛ ꯑꯣꯏꯗ꯭ꯔꯕ꯭ꯔꯥ ꯍꯥꯏꯕ ꯋꯥꯐꯝ ꯑꯗꯨ ꯂꯥꯛꯂꯤ꯫ ꯃꯁꯤꯒꯤ ꯆꯞ ꯆꯥꯕ ꯄꯥꯎꯈꯨꯝ ꯂꯣꯒꯤ ꯃꯇꯨꯡ ꯏꯟꯅ ꯄꯤꯒꯅꯤ, ꯑꯗꯨꯕꯨ ꯂꯥꯜꯂꯦ ꯍꯥꯏꯕ ꯋꯥꯐꯝꯗꯤ ꯀꯩꯗꯧꯅꯨꯡꯗ ꯍꯥꯏꯔꯣꯏ ꯍꯥꯏꯅꯁꯨ ꯐꯣꯡꯗꯣꯛꯈꯤ꯫ ꯑꯃꯔꯣꯝꯗꯅ, ꯂꯩꯉꯥꯛꯅ ꯃꯤꯌꯥꯝꯒꯤ ꯑꯄꯥꯝꯕꯁꯤꯡ ꯊꯕꯛꯇ ꯑꯣꯟꯊꯣꯛꯅꯕ ꯍꯣꯠꯅꯔꯤ, Th Arun Kumar. State ꯑꯁꯤꯗ ꯊꯣꯛꯂꯤꯕ ꯏꯔꯥꯡ ꯑꯁꯤꯒꯤ ꯃꯇꯥꯡꯗ ꯍꯟꯗꯛ ꯐꯝꯈꯤꯕ ꯑꯦꯁꯦꯝꯕ꯭ꯂꯤ ꯃꯤꯐꯝꯅ ꯈꯟꯅꯕ ꯉꯝꯍꯧꯗꯕ ꯂꯥꯏꯕꯛ ꯊꯤꯕꯅꯤ꯫ ꯃꯤꯌꯥꯝꯒꯤ ꯑꯄꯥꯝꯕ ꯃꯇꯨꯡ ꯏꯟꯅ ꯂꯩꯉꯥꯛ ꯑꯁꯤꯅ ꯊꯕꯛ ꯇꯧꯅꯕ ꯍꯣꯠꯅꯔꯤ ꯍꯥꯏꯅ ꯋꯥꯡꯈꯩ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Thangjam Arun ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯡꯃꯩꯔꯣꯡ ꯃꯃꯥꯡ ꯂꯩꯀꯥꯏꯗ ꯂꯩꯕ ꯊꯥꯡꯖꯝ ꯕꯤꯔꯆꯟꯗ꯭ꯔ ꯃꯥꯏꯄꯥꯛꯄꯤ ꯀꯝꯃꯨꯅꯤꯇꯤ ꯍꯣꯜꯕꯨ ꯅꯧꯅ ꯃꯇꯝꯒ ꯆꯨꯅꯕ ꯃꯑꯣꯡꯗ ꯁꯦꯝꯗꯣꯛ ꯁꯥꯗꯣꯛꯂꯕ ꯃꯇꯨꯡ ꯃꯤꯌꯥꯝꯅ ꯈꯨꯠꯁꯤꯟꯅꯕ ꯊꯧꯔꯝꯒꯤ ꯅꯥꯀꯜꯗ ꯄꯥꯎꯃꯤꯁꯤꯡꯒ ꯎꯅꯕꯗ ꯐꯣꯡꯗꯣꯛꯈꯤꯕꯅꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ MLA Th Arun ꯀꯨꯃꯥꯔꯅ ꯍꯥꯏ, ꯍꯟꯗꯛꯇ ꯄꯥꯡꯊꯣꯛꯈꯤꯕ ꯑꯦꯁꯦꯝꯕ꯭ꯂꯤ ꯃꯤꯐꯝꯗ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯃꯄꯨꯡ ꯐꯥꯅ ꯈꯟꯅꯍꯧꯕ ꯉꯝꯗꯕ ꯑꯁꯤ ꯅꯨꯡꯉꯥꯏꯇꯦ꯫ ꯄꯥꯜꯂꯤꯕ ꯂꯩꯉꯥꯛ ꯑꯁꯤꯅꯁꯨ ꯃꯤꯌꯥꯝꯒꯤ ꯑꯄꯥꯝꯕꯁꯤꯡ ꯊꯕꯛꯇ ꯑꯣꯟꯊꯣꯛꯅꯕ ꯀꯟꯅ ꯍꯣꯠꯅꯔꯤ꯫ ꯂꯣꯏꯅꯅ ꯏꯔꯥꯡ ꯑꯁꯤ ꯃꯄꯨꯡ ꯐꯥꯅ ꯈꯟꯅꯅꯕ ꯑꯦꯁꯦꯝꯕ꯭ꯂꯤ ꯃꯤꯐꯝ ꯑꯃ ꯐꯝꯕꯒꯤ ꯑꯄꯥꯝꯕꯁꯨ ꯃꯍꯥꯛꯅ ꯐꯣꯡꯗꯣꯛꯈꯤ꯫ ꯊꯧꯔꯝꯒꯤ ꯃꯇꯥꯡꯗ ꯋꯥ ꯉꯥꯡꯂꯗꯨꯅ MLA Thangjam Arun ꯀꯨꯃꯥꯔꯅ ꯍꯥꯏ, ꯀꯝꯃꯨꯅꯤꯇꯤ ꯍꯣꯜ ꯑꯁꯤ ꯀꯨꯝꯖꯥ ꯏꯪ 2003ꯗ ꯃꯤꯌꯥꯝꯅ ꯈꯨꯠꯁꯤꯟꯅꯈꯤꯕꯅꯤ꯫ ꯃꯇꯝꯒ ꯆꯥꯟꯅꯕ ꯃꯑꯣꯡꯗ ꯃꯤꯌꯥꯝꯒꯤ ꯑꯄꯥꯝꯕꯒꯤ ꯃꯇꯨꯡ ꯏꯟꯅ ꯅꯧꯅ ꯁꯦꯝꯗꯣꯛꯂꯕ ꯃꯇꯨꯡ ꯉꯁꯤ ꯑꯃꯨꯛ ꯍꯟꯅ ꯃꯤꯌꯥꯝꯅ ꯁꯤꯟꯅꯕꯅꯤ꯫ ꯀꯝꯃꯨꯅꯤꯇꯤ ꯍꯣꯜ ꯑꯁꯤꯅ ꯂꯩꯀꯥꯏ ꯑꯁꯤꯒꯤ ꯃꯤꯌꯥꯝꯗ ꯆꯥꯎꯅ ꯀꯥꯟꯅꯕ ꯄꯤꯕ ꯉꯝꯂꯒꯅꯤ ꯍꯥꯏꯅꯁꯨ MLA Th Arun ꯀꯨꯃꯥꯔꯅ ꯐꯣꯡꯗꯣꯛꯈꯤ ꯍꯥꯏꯔꯤ꯫ ꯑꯃꯔꯣꯝꯗꯅ, ꯖꯝꯃꯨ ꯑꯦꯟ ꯀꯥꯁꯃꯤꯔꯕꯨ ꯑꯃꯨꯛ ꯍꯟꯅ ꯁ꯭ꯇꯦꯠꯍꯨꯗ ꯄꯤꯕꯒꯤ ꯆꯞ ꯆꯥꯕ ꯃꯇꯝ ꯁꯦꯟꯇꯔꯅ ꯄꯤꯕ ꯉꯝꯗ꯭ꯔꯤ꯫ ꯖꯝꯃꯨ ꯑꯦꯟ ꯀꯥꯁꯃꯤꯔꯒꯤ ꯃꯤꯈꯜ ꯃꯇꯝ ꯑꯃꯗ ꯍꯦꯛꯇ ꯄꯥꯡꯊꯣꯛꯅꯕ ꯁꯦꯝ ꯁꯥꯔꯦ ꯍꯥꯏꯅ ꯁꯦꯟꯇꯔꯅ ꯁꯨꯄ꯭ꯔꯤꯝ ꯀꯣꯔꯠꯇ ꯐꯣꯡꯗꯣꯛꯈ꯭ꯔꯦ꯫ ꯑꯗꯨꯃꯛꯄꯨ ꯀꯔꯝꯕ ꯃꯇꯝꯗ ꯖꯝꯃꯨ ꯑꯦꯟ ꯀꯥꯁꯃꯤꯔꯕꯨ ꯑꯃꯨꯛ ꯍꯟꯅ ꯁ꯭ꯇꯦꯠꯍꯨꯗ ꯄꯤꯒꯗꯒꯦ ꯍꯥꯏꯕꯒꯤ ꯆꯞ ꯆꯥꯕ ꯄꯥꯎꯈꯨꯝꯗꯤ ꯑꯦꯄꯦꯛꯁ ꯀꯣꯔꯠ ꯑꯁꯤꯗ ꯄꯤꯔꯛꯈꯤꯗꯦ꯫ ꯀꯥꯁꯃꯤꯔ ꯅ꯭ꯌꯨꯁ ꯁꯔꯚꯤꯁ, KNSꯀꯤ ꯔꯤꯄꯣꯔꯠ ꯃꯇꯨꯡ ꯏꯟꯅ ꯁꯨꯄ꯭ꯔꯤꯝ ꯀꯣꯔꯠꯅ ꯄꯤꯔꯛꯄ ꯗꯥꯏꯔꯦꯛꯁꯟ ꯑꯃꯒ ꯃꯔꯤ ꯂꯩꯅꯅ ꯁꯦꯟꯇꯔꯒꯤ ꯃꯥꯏꯀꯩꯗꯒꯤ ꯉꯁꯤ ꯑꯦꯄꯦꯛꯁ ꯀꯣꯔꯠ ꯑꯁꯤꯗ ꯖꯝꯃꯨ ꯑꯦꯟ ꯀꯥꯁꯃꯤꯔꯒꯤ ꯃꯤꯈꯜ ꯃꯇꯝ ꯑꯃꯗ ꯍꯦꯛꯇ ꯄꯥꯡꯊꯣꯛꯅꯕ ꯁꯦꯟꯇꯔꯅ ꯁꯦꯝ ꯁꯥꯔꯦ ꯍꯥꯏꯅ ꯄꯥꯎꯈꯨꯝ ꯄꯤꯈ꯭ꯔꯦ꯫ ꯑꯗꯨꯃꯛꯄꯨ ꯖꯝꯃꯨ ꯑꯦꯟ ꯀꯥꯁꯃꯤꯔꯕꯨ ꯀꯔꯝꯕ ꯃꯇꯝꯗ ꯑꯃꯨꯛ ꯍꯟꯅ ꯁ꯭ꯇꯦꯠꯍꯨꯗ ꯄꯤꯒꯗꯒꯦ ꯍꯥꯏꯕꯒꯤ ꯃꯇꯥꯡꯗꯗꯤ ꯆꯞ ꯆꯥꯅ ꯄꯥꯎꯈꯨꯝ ꯄꯤꯔꯛꯈꯤꯗ꯭ꯔꯦ꯫ ꯁꯨꯄ꯭ꯔꯤꯝ ꯀꯣꯔꯠꯇ ꯀꯟꯁꯇꯤꯇ꯭ꯌꯨꯁꯟꯒꯤ ꯑꯥꯔꯇꯤꯀꯜ 370ꯒ ꯃꯔꯤ ꯂꯩꯅꯕ ꯀꯦꯁ ꯑꯃꯒꯤ ꯉꯁꯤ ꯍꯤꯌꯥꯔꯤꯡ ꯆꯠꯊꯕ ꯍꯧꯈꯤꯕꯒ ꯂꯣꯏꯅꯅ ꯁꯦꯟꯇꯔ ꯒꯣꯚꯔꯟꯃꯦꯟꯠꯀꯤ ꯃꯥꯏꯀꯩꯗ ꯁꯣꯂꯤꯁꯤꯇꯔ ꯖꯦꯅꯔꯦꯜ ꯑꯣꯐ ꯏꯟꯗꯤꯌꯥ ꯇꯨꯁꯥꯔ ꯃꯦꯍꯇꯥ ꯂꯦꯞꯈꯤ꯫ ꯖꯝꯃꯨ ꯑꯦꯟ ꯀꯥꯁꯃꯤꯔꯕꯨ ꯑꯃꯨꯛ ꯍꯟꯅ ꯁ꯭ꯇꯦꯠꯍꯨꯗ ꯄꯤꯅꯅꯕ ꯃꯔꯤ ꯂꯩꯅꯕ ꯀꯣꯔꯠ ꯑꯁꯤꯅ ꯄꯤꯈꯤꯕ ꯇꯥꯏꯝ ꯐ꯭ꯔꯦꯝꯒꯤ ꯃꯇꯥꯡꯗ ꯇꯨꯁꯥꯔ ꯃꯦꯍꯇꯥ ꯀꯔꯝꯕ ꯃꯇꯝꯗ ꯖꯝꯃꯨ ꯑꯦꯟ ꯀꯥꯁꯃꯤꯔꯕꯨ ꯑꯃꯨꯛ ꯍꯟꯅ ꯁ꯭ꯇꯦꯠꯍꯨꯗ ꯐꯪꯍꯟꯒꯗꯒꯦ ꯍꯥꯏꯕꯒꯤ ꯆꯞ ꯆꯥꯕ ꯃꯇꯝ ꯄꯤꯈꯤꯗ꯭ꯔꯦ꯫ ꯁ꯭ꯇꯦꯠꯍꯨꯗ ꯑꯃꯨꯛ ꯍꯟꯅ ꯄꯤꯕꯗ ꯃꯇꯝ ꯈꯔ ꯆꯪꯈꯤꯒꯅꯤ, ꯑꯗꯨꯕꯨ ꯃꯁꯤꯒꯤ ꯃꯇꯥꯡꯗ ꯁꯦꯟꯇꯔꯅ ꯑꯀꯟꯕ ꯊꯕꯛ ꯂꯧꯈꯠꯂꯤ ꯍꯥꯏꯅ ꯀꯣꯔꯠꯇ ꯊꯝꯈꯤ꯫ ꯃꯤꯈꯜ ꯄꯥꯡꯊꯣꯛꯄꯒꯤ ꯃꯇꯥꯡꯗ ꯁꯣꯂꯤꯁꯤꯇꯔ ꯖꯦꯅꯔꯦꯜ ꯑꯁꯤꯅ ꯍꯥꯏ, ꯃꯇꯝ ꯑꯃꯗ ꯍꯦꯛꯇ ꯃꯤꯈꯜ ꯄꯥꯡꯊꯣꯛꯅꯕ ꯁꯦꯝ ꯁꯥꯗꯨꯅ ꯂꯩ, ꯑꯗꯨꯕꯨ ꯀꯔꯝꯕ ꯃꯇꯝꯗ ꯃꯤꯈꯜ ꯄꯥꯡꯊꯣꯛꯀꯅꯤ ꯍꯥꯏꯕ ꯂꯦꯞꯄꯗꯤ ꯏꯂꯦꯛꯁꯟ ꯀꯃꯤꯁꯟ ꯑꯣꯐ ꯏꯟꯗꯤꯌꯥꯒꯤ ꯃꯊꯧꯅꯤ ꯍꯥꯏꯈꯤ꯫ ꯂꯣꯏꯅꯅ ꯚꯣꯇꯔ ꯂꯤꯁ ꯁꯦꯝꯕꯒꯤ ꯊꯕꯛ ꯑꯌꯥꯝꯕ ꯂꯣꯏꯔꯦ꯫ ꯑꯁꯣꯏꯕ ꯑꯔꯥꯟꯕ ꯌꯥꯎꯕꯒꯤ ꯆꯥꯡ ꯆꯥꯗ 42 ꯍꯟꯊꯔꯦ꯫ ꯂꯥꯟꯅ ꯃꯤꯇꯣꯞ ꯆꯪꯁꯤꯜꯂꯛꯄꯁꯨ ꯆꯥꯗ 90 ꯍꯟꯊꯔꯦ ꯑꯃꯗꯤ ꯂꯣ ꯑꯦꯟ ꯑꯣꯔꯗꯔꯒꯤ ꯐꯤꯕꯝꯁꯨ ꯁꯤꯡꯊꯥꯅꯤꯡꯉꯥꯏ ꯑꯣꯏꯅ ꯍꯟꯊꯔꯦ ꯍꯥꯏꯕ ꯋꯥꯐꯝ ꯑꯦꯄꯦꯛꯁ ꯀꯣꯔꯠ ꯑꯁꯤꯗ ꯊꯝꯈꯤ꯫ ꯌꯨꯅꯤꯌꯟ ꯇꯦꯔꯤꯇꯣꯔꯤ ꯑꯃ ꯍꯥꯏꯕꯁꯤ ꯇꯦꯝꯄꯣꯔꯔꯤ ꯐꯦꯅꯣꯃꯤꯅꯟꯅꯤ꯫ ꯑꯃꯔꯣꯝꯗ ꯃꯄꯨꯡ ꯐꯥꯕ ꯁ꯭ꯇꯦꯠ ꯑꯃ ꯑꯣꯏꯍꯟꯕꯗ ꯗꯔꯀꯥꯔ ꯑꯣꯏꯕ ꯃꯆꯥꯛ ꯃꯌꯥꯝ ꯑꯃ ꯂꯩꯔꯤ꯫ ꯑꯗꯨꯃꯛꯄꯨ ꯁ꯭ꯇꯦꯠꯍꯨꯗ ꯑꯃꯨꯛ ꯍꯟꯅ ꯄꯤꯅꯕ ꯊꯕꯛ ꯂꯧꯈꯠꯄ ꯍꯧꯔꯦ ꯍꯥꯏꯅꯁꯨ ꯐꯣꯡꯗꯣꯛꯈꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯌꯣꯠ ꯀꯧꯇꯥ ꯄ꯭ꯂꯥꯁꯇꯤꯛ ꯈꯣꯝꯕ ꯏꯃꯥ ꯏꯕꯦꯟꯁꯤꯡꯕꯨ ꯂꯥꯟꯅ ꯄꯥꯎꯊꯣꯛꯇꯨꯅ ꯐꯨꯔꯛꯈꯤꯕ ꯂꯥꯏꯕꯛ ꯊꯤꯕꯅꯤ꯫ ꯉꯔꯥꯡ ꯎꯔꯤꯄꯣꯛ ꯇꯔꯣꯡꯕꯝ ꯂꯩꯀꯥꯏꯒꯤ ꯌꯨꯝ ꯑꯃꯗ ꯌꯨꯝꯕꯨꯒꯤ ꯑꯌꯥꯕ ꯂꯧꯔꯒ ꯌꯣꯠ ꯀꯧꯇꯥ ꯄ꯭ꯂꯥꯁꯇꯤꯛ ꯈꯣꯝꯕ ꯏꯃꯥ ꯏꯕꯦꯟ ꯃꯉꯥꯕꯨ ꯂꯥꯟꯅ ꯄꯥꯎꯊꯣꯛꯇꯨꯅ ꯃꯤꯑꯣꯏ ꯈꯔꯅ ꯐꯨ ꯆꯩꯈꯤꯕꯒꯤ ꯊꯧꯗꯣꯛ ꯂꯥꯏꯕꯛ ꯊꯤꯕꯅꯤ ꯍꯥꯏꯅ ꯃꯅꯤꯄꯨꯔ ꯃꯨꯁꯂꯤꯝ ꯋꯦꯜꯐꯤꯌꯔ ꯑꯣꯔꯒꯅꯥꯏꯖꯦꯁꯟ, MMWOꯒꯤ ꯋꯨꯃꯦꯟ ꯋꯤꯡꯒꯤ ꯀꯟꯚꯦꯅꯔ ꯔꯣꯖꯤ ꯁꯨꯖꯥꯖꯤꯅ ꯐꯣꯡꯗꯣꯔꯛꯂꯤ꯫ ꯉꯁꯤ ꯍꯇꯥꯗ ꯂꯩꯕ ꯂꯨꯞ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯔꯣꯖꯤ ꯁꯨꯖꯥꯅꯤꯅ ꯍꯥꯏ, ꯌꯨꯝꯕꯨꯒꯤ ꯑꯌꯥꯕ ꯂꯧꯔꯒ ꯏꯃꯥ ꯏꯕꯦꯟꯁꯤꯡ ꯑꯗꯨꯒꯤ ꯃꯅꯨꯡꯗꯒꯤ ꯑꯃꯅ ꯆꯪꯂꯒ ꯗꯁꯕꯤꯟꯗꯒꯤ ꯄ꯭ꯂꯥꯁꯇꯤꯛ ꯂꯧꯊꯣꯛꯂꯤꯉꯩ ꯆꯩꯔꯛꯇ ꯃꯤꯑꯣꯏ ꯈꯔꯅ ꯊꯣꯛꯂꯛꯂꯒ ꯏꯃꯥ ꯏꯕꯦꯟꯁꯤꯡ ꯑꯁꯤꯕꯨ ꯂꯥꯟꯅ ꯄꯥꯎꯊꯣꯛꯇꯨꯅ ꯑꯉꯥꯡ ꯐꯥꯕ ꯂꯥꯛꯂꯤꯔꯥ, ꯍꯣꯔꯥ ꯂꯣꯅꯥꯗ ꯆꯪꯗꯨꯅ ꯄꯣꯠ ꯆꯩ ꯍꯨꯔꯥꯜꯂꯤꯔꯥ ꯍꯥꯏꯕꯅꯆꯤꯡꯕ ꯐꯖꯗꯕ ꯋꯥꯍꯩ ꯋꯥꯇꯥ ꯁꯤꯖꯤꯟꯅꯗꯨꯅ ꯆꯩꯅ ꯀꯟꯕꯒ ꯂꯣꯏꯅꯅ ꯅꯣꯡꯃꯩꯅ ꯀꯥꯞꯀꯅꯤ ꯍꯥꯏꯅ ꯊꯝꯂꯛꯈꯤꯕ ꯑꯁꯤ ꯂꯥꯏꯕꯛ ꯊꯤꯕꯅꯤ꯫ ꯏꯃꯥ ꯏꯕꯦꯟꯁꯤꯡ ꯑꯁꯤꯗ ꯑꯀꯤ ꯑꯈꯪ ꯄꯣꯛꯍꯟꯈꯤꯕ ꯑꯗꯨ ꯂꯨꯞ ꯑꯁꯤꯅ ꯀꯟꯗꯦꯝ ꯇꯧꯏ꯫ ꯊꯧꯑꯣꯡ ꯑꯗꯨ ꯂꯩꯕꯥꯛ ꯃꯆꯥ ꯇꯥꯗꯕ ꯊꯧꯑꯣꯡꯅꯤ꯫ ꯂꯝꯗꯝ ꯑꯁꯤꯗ ꯄꯨꯟꯅ ꯂꯩꯃꯤꯟꯅꯔꯤꯕ, ꯑꯔꯩ ꯂꯩꯇ ꯇꯥꯟꯅꯗꯨꯅ ꯄꯨꯟꯅ ꯍꯤꯡꯃꯤꯟꯅꯔꯤꯕ ꯃꯤꯇꯩ ꯑꯃꯗꯤ ꯃꯤꯇꯩ ꯄꯥꯉꯜ ꯀꯥꯡꯂꯨꯞ ꯑꯅꯤꯒꯤ ꯃꯔꯛꯇ ꯁꯤꯡꯆꯦꯞ ꯊꯥꯅꯕ ꯍꯣꯠꯅꯔꯛꯂꯤꯕ ꯊꯧꯑꯣꯡ ꯑꯁꯤ ꯂꯨꯞꯅ ꯍꯛꯆꯤꯟꯅ ꯂꯧꯏ꯫ ꯃꯍꯥꯛꯅ ꯍꯥꯏ, ꯄꯥꯉꯜꯁꯤꯡꯕꯨ ꯃꯔꯛ ꯃꯔꯛꯇ ꯀꯤꯗꯅꯦꯄꯔ, ꯍꯨꯔꯥꯟ ꯆꯤꯟꯊꯤ ꯇꯧꯕ, ꯁ꯭ꯃꯒꯂꯔ ꯑꯣꯏꯅ ꯎꯍꯟꯕ ꯑꯁꯤ ꯇꯧꯕꯤꯒꯅꯨ꯫ ꯄꯥꯉꯜ ꯈꯨꯟꯅꯥꯏꯕꯨ ꯂꯥꯟꯅ ꯎꯍꯟꯅꯅꯕ ꯊꯕꯛ ꯃꯇꯨꯡꯗ ꯇꯧꯕꯤꯒꯅꯨ ꯍꯥꯏꯅꯁꯨ ꯔꯣꯖꯤ ꯁꯨꯖꯥꯅꯤꯅ ꯐꯣꯡꯗꯣꯛꯈꯤ ꯍꯥꯏꯅꯁꯨ ꯄꯥꯎ ꯑꯁꯤꯗꯁꯨ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯥꯔꯀꯣ ꯇꯦꯔꯣꯔꯤꯁꯠꯅ ꯆꯤꯐ ꯃꯤꯅꯤꯁꯇꯔꯕꯨ ꯃꯤꯇꯩ ꯑꯣꯏꯅ ꯎꯔꯦ, ꯁ꯭ꯇꯦꯠ ꯑꯃꯒꯤ CM ꯑꯣꯏꯅ ꯎꯗ꯭ꯔꯦ, ꯇꯣꯝꯕꯤ꯫ ꯍꯧꯖꯤꯛ ꯆꯤꯟ ꯀꯨꯀꯤ ꯅꯥꯔꯀꯣ ꯇꯦꯔꯣꯔꯤꯁꯠ ꯀꯥꯡꯕꯨ ꯑꯃꯗꯤ ꯀꯨꯀꯤ MLA 10ꯅ ꯈ꯭ꯋꯥꯏꯗꯒꯤ ꯅꯨꯡꯁꯤꯗꯕ ꯃꯤ ꯑꯃ ꯍꯥꯏꯔꯒꯗꯤ ꯆꯤꯐ ꯃꯤꯅꯤꯁꯇꯔ ꯑꯦꯟ ꯕꯤꯔꯦꯟ ꯁꯤ ꯑꯣꯏꯔꯦ꯫ ꯃꯈꯣꯏꯒꯤ ꯃꯤꯠꯌꯦꯡ ꯕꯤꯔꯦꯟꯁꯤ ꯃꯤꯇꯩ ꯑꯣꯏꯅ ꯎꯔꯦ, ꯁ꯭ꯇꯦꯠ ꯑꯃꯒꯤ CM ꯑꯣꯏꯅ ꯎꯗ꯭ꯔꯦ ꯍꯥꯏꯅ ꯁꯤꯕ ꯁꯦꯅꯥ ꯃꯅꯤꯄꯨꯔ ꯁ꯭ꯇꯦꯠꯀꯤ ꯄ꯭ꯔꯁꯤꯗꯦꯟꯠ ꯑꯦꯝ ꯇꯣꯝꯕꯤꯅ ꯐꯣꯡꯗꯣꯛꯈ꯭ꯔꯦ꯫ ꯉꯁꯤ ꯕꯥꯕꯨꯄꯥꯔꯥꯗ ꯂꯩꯕ ꯄꯥꯔꯇꯤ ꯑꯁꯤꯒꯤ ꯑꯣꯐꯤꯁꯇ ꯄꯥꯎꯃꯤꯁꯤꯡꯒ ꯎꯅꯕꯗ ꯃꯍꯥꯛꯅ ꯍꯥꯏ, ꯏꯪ 2017ꯇ ꯏꯟꯈꯠꯂꯛꯂꯤꯕ ꯅꯍꯥ ꯀꯌꯥ ꯄꯥꯛꯇꯛꯅꯅ ꯗ꯭ꯔꯒ ꯆꯥꯔꯛꯄ, ꯗ꯭ꯔꯒ ꯁꯨꯡꯕ ꯃꯤꯁꯤꯡꯅ ꯗ꯭ꯔꯒ ꯐꯥꯕ ꯆꯪꯂꯨꯕꯗ ꯁ꯭ꯇꯦꯠ ꯐꯣꯔꯁꯀꯤ ꯒꯥꯔꯤꯁꯤꯡ ꯃꯩ ꯊꯥꯔꯛꯄ ꯀꯌꯥ ꯑꯃ ꯊꯣꯛꯈꯤꯕ ꯂꯩꯈ꯭ꯔꯦ꯫ ꯃꯁꯤꯗ ꯆꯤꯐ ꯃꯤꯅꯤꯁꯇꯔꯅ ꯇꯨꯡꯒꯤ ꯖꯦꯅꯦꯔꯦꯁꯟꯒꯤꯗꯃꯛ ꯆꯤꯡꯒꯤ ꯂꯝꯗ ꯄꯣꯄꯤ ꯊꯥꯗꯅꯕ ꯑꯃꯗꯤ ꯑꯜꯇꯔꯅꯦꯇꯤꯚ ꯄꯥꯝꯕꯩ ꯑꯃ ꯁꯤꯖꯤꯟꯅꯗꯨꯅ ꯄꯣꯄꯤ ꯊꯥꯔꯤꯕꯁꯤꯡꯕꯨ ꯍꯤꯡꯕ ꯌꯥꯅꯕ ꯍꯣꯠꯅꯕꯤꯕ, ꯆꯤꯡꯒꯤ ꯂꯝꯗ ꯀꯦꯕꯤꯅꯦꯠ ꯐꯝꯕ ꯍꯧꯔꯛꯄ, ꯆꯤꯡꯒꯤ ꯂꯝꯗ ꯆꯠꯇꯨꯅ ꯑꯋꯥꯠ ꯑꯄꯥ ꯍꯪꯕ ꯍꯧꯔꯛꯄ, ꯏꯃꯥ ꯃꯥꯔꯀꯦꯠ ꯁꯥꯕꯤꯔꯛꯄ ꯑꯃꯗꯤ ꯌꯥꯝꯅ ꯅꯨꯡꯁꯤꯅꯅ ꯆꯤꯡꯃꯤ ꯇꯝꯃꯤ ꯂꯣꯏꯅꯔꯛꯄ, ꯃꯁꯤꯗꯒꯤ ꯍꯦꯟꯗꯣꯛꯇꯨꯅ ꯊꯥ ꯑꯃꯒꯤ ꯃꯅꯨꯡꯗ ꯆꯤꯡꯒꯤ ꯂꯨꯆꯤꯡꯕꯁꯤꯡ ꯎꯅꯕ, ꯑꯁꯨꯛ ꯅꯨꯡꯁꯤꯅ ꯂꯩꯃꯤꯟꯅꯔꯛꯄ ꯑꯁꯤꯗ ꯀꯗꯥꯏꯗꯒꯤꯅꯣ ꯀꯔꯤꯅꯣ ꯈꯪꯗꯕ ꯕꯪꯒ꯭ꯂꯥꯗꯦꯁ, ꯑꯁꯥꯝ, ꯃ꯭ꯌꯥꯟꯃꯥꯔꯅꯆꯤꯡꯕ ꯃꯐꯝꯁꯤꯡꯗ ꯂꯥꯟꯗꯥꯔꯨꯕꯗ ꯃꯥꯏ ꯄꯥꯛꯂꯛꯇꯕ, ꯃꯁꯥꯒꯤꯅꯤ ꯍꯥꯏꯕ ꯂꯝ ꯂꯩꯇꯕ, ꯃꯁꯥꯒꯤ ꯅꯥꯠ, ꯂꯣꯟ, ꯀꯜꯆꯔ, ꯏꯌꯦꯛ ꯂꯩꯇꯕ, ꯖꯒꯣꯏ ꯈꯔ ꯁꯥꯔꯒ, ꯅꯤꯁꯥ ꯈꯔ ꯆꯥꯔꯒ ꯄꯪꯂꯩꯗ ꯂꯩꯕ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯄ ꯂꯥꯟꯅꯤ꯫ ꯅꯥꯔꯀꯣ ꯇꯦꯔꯣꯔꯤꯁꯠꯁꯤꯡ ꯀꯨꯀꯤꯁꯤꯡꯅ ꯕꯤꯔꯦꯟꯒꯤ ꯃꯃꯥꯏ ꯎꯞꯂꯒ ꯃꯔꯥꯜ ꯂꯩꯖꯗꯕ ꯂꯧꯃꯤꯗ ꯀꯥꯞꯄꯒ ꯍꯥꯠꯄ, ꯑꯃꯁꯨꯡ ꯇꯨꯝꯂꯤꯕ ꯃꯤꯕꯨ ꯕꯤꯔꯦꯟꯒꯤ ꯃꯃꯥꯏ ꯎꯞꯁꯤꯜꯂꯒ ꯊꯥꯡꯅ ꯂꯦꯜꯂꯒ ꯍꯥꯠꯄ, ꯃꯈꯣꯏꯅ ꯍꯥꯠꯂꯤꯕ ꯃꯤꯗꯨꯒꯤ ꯃꯔꯥꯜ ꯄꯤꯌꯨ꯫ ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯉꯥꯏꯍꯥꯛ ꯂꯩꯔꯒ ꯑꯃ ꯍꯥꯏ, ꯉꯥꯏꯍꯥꯛ ꯂꯩꯔꯒ ꯑꯃ ꯑꯃꯨꯛ ꯍꯥꯏ꯫ ꯀ꯭ꯔꯣꯔ 500 ꯄꯤꯌꯨ ꯍꯥꯏꯕ, ꯃꯩꯇꯩꯗꯨꯒꯤ ꯌꯨꯝ ꯃꯩ ꯊꯥꯔꯒ ꯃꯤ ꯍꯥꯠꯂꯒ ꯁꯦꯄꯔꯦꯠ ꯑꯦꯗꯃꯤꯅꯤꯁꯇ꯭ꯔꯦꯁꯟ ꯐꯪꯒꯗꯧꯔꯤꯕ꯭ꯔꯥ ꯍꯥꯏꯔꯗꯨꯅ ꯑꯊꯨꯕ ꯃꯇꯝꯗ ꯁꯦꯟꯇ꯭ꯔꯦꯜ ꯒꯣꯚꯔꯟꯃꯦꯟꯠꯅ ꯃꯅꯤꯄꯨꯔ ꯂꯩꯉꯥꯛꯀ ꯇꯥꯟꯅꯔꯒ ꯀꯨꯀꯤꯒꯤ CSOꯁꯤꯡ, ꯃꯔꯝ ꯆꯥꯕ ꯃꯈꯣꯏꯒꯤ ꯂꯤꯗꯔꯁꯤꯡ, MLA 10, ꯑꯩꯈꯣꯏꯒꯤ CSOꯁꯤꯡ, ꯄꯣꯂꯤꯇꯤꯀꯦꯜ ꯄꯥꯔꯇꯤ ꯄꯨꯝꯅꯃꯛ ꯌꯥꯎꯕ ꯒ꯭ꯔꯨꯞ ꯗꯤꯁꯀꯁꯟ ꯑꯃ ꯂꯣꯡ ꯇꯥꯔꯝ ꯄꯣꯂꯤꯁꯤꯒꯤꯗꯃꯛ ꯁꯣꯂꯨꯁꯟ ꯄꯨꯔꯛꯅꯕ PM ꯑꯃꯁꯨꯡ ꯍꯣꯝ ꯃꯤꯅꯤꯁꯇꯔꯅ ꯄꯥꯡꯊꯣꯛꯅꯕ ꯁꯤꯟꯕꯤꯌꯨ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫